ꯂꯩꯃꯈꯣꯡꯒꯤ ꯊꯧꯗꯣꯛ ꯀꯥꯡꯂꯨꯞ ꯑꯃꯗ ꯑꯋꯥꯕ ꯄꯤꯅꯕ ꯍꯣꯠꯅꯕꯅꯤ ꯍꯥꯏꯕꯁꯤ ꯍꯦꯟꯅ ꯃꯌꯦꯛ ꯁꯦꯡꯂꯛꯂꯦ꯫ ꯂꯩꯃꯈꯣꯡꯗ ꯂꯩꯕ ꯍꯦꯚꯤ ꯐꯣꯏꯜ ꯕꯦꯁ ꯄꯥꯋꯔ ꯄ꯭ꯂꯥꯟꯠꯗꯒꯤ ꯊꯥꯎ ꯌꯨꯔꯛꯇꯨꯅ ꯏꯁꯤꯡ ꯈꯣꯡꯗ ꯆꯦꯟꯊꯔꯛꯇꯨꯅ ꯃꯤꯌꯥꯝꯒꯤ ꯄꯨꯟꯁꯤꯗ ꯈꯨꯗꯣꯡꯊꯤꯕ ꯌꯥꯕ ꯐꯤꯚꯝ ꯑꯣꯏꯍꯜꯂꯛꯈꯤꯕ ꯑꯗꯨ ꯀꯅꯥꯒꯨꯝꯕ ꯈꯔꯅ ꯑꯇꯝꯅꯅ ꯊꯣꯛꯍꯟꯕꯅꯤ ꯍꯥꯏꯕꯁꯤ ꯅꯣꯡꯃ ꯅꯣꯡꯃꯒꯤ ꯃꯌꯦꯛ ꯁꯦꯡꯕ ꯍꯦꯟꯒꯠꯂꯛꯂꯦ꯫ ꯊꯧꯗꯣꯛ ꯑꯗꯨꯒꯤ ꯃꯇꯥꯡꯗ ꯍꯧꯈꯤꯕ ꯁꯒꯣꯜꯁꯦꯜ ꯅꯨꯃꯤꯠꯇ MSPCL ꯃꯅꯤꯄꯨꯔ ꯁ꯭ꯇꯦꯠ ꯄꯥꯋꯔ ꯀꯝꯄꯦꯅꯤ ꯂꯤꯃꯤꯇꯦꯗꯅ ꯄꯨꯂꯤꯁꯇ ꯑꯏꯕ ꯆꯦꯔꯣꯜ ꯑꯃ ꯄꯤꯁꯤꯟꯕꯒ ꯂꯣꯏꯅꯅ ꯄꯨꯂꯤꯁꯅꯁꯨ ꯊꯧꯗꯣꯛ ꯑꯗꯨꯒꯤ ꯃꯇꯥꯡꯗ ꯖꯤꯔꯣ FIR ꯑꯃ ꯂꯧꯈꯠꯇꯨꯅ ꯊꯤꯖꯤꯟꯕ ꯍꯧꯈ꯭ꯔꯦ ꯍꯥꯏꯔꯦ꯫ MSPCLꯅ ꯄꯨꯂꯤꯁꯇ ꯄꯤꯈꯤꯕ ꯑꯏꯕ ꯀꯝꯄ꯭ꯂꯦꯟ ꯑꯗꯨꯗ ꯊꯣꯛꯍꯟꯈꯤꯕ ꯊꯧꯗꯣꯛ ꯑꯗꯨ ꯂꯩꯃꯈꯣꯡꯗ ꯂꯩꯕ ꯍꯦꯚꯤ ꯐꯣꯏꯜ ꯕꯦꯁ ꯄꯥꯋꯔ ꯄ꯭ꯂꯥꯟ ꯑꯃꯁꯨꯡ ꯍꯥꯏꯗ꯭ꯔꯣ ꯄꯥꯋꯔ ꯄ꯭ꯂꯥꯟ ꯍꯥꯎꯁ ꯂꯩꯃꯈꯣꯡꯗ ꯀꯅꯥꯒꯨꯝꯕ ꯈꯔꯅ ꯍꯨꯔꯥꯟ ꯆꯤꯟꯊꯤꯒꯤ ꯊꯕꯛ ꯇꯧꯕ ꯈꯛꯇ ꯅꯠꯇꯅ ꯄꯥꯋꯔ ꯄ꯭ꯂꯥꯟ ꯑꯗꯨ ꯑꯀꯥꯏ ꯑꯇꯣꯏ ꯊꯣꯛꯍꯟꯗꯨꯅ ꯄꯥꯋꯔ ꯄ꯭ꯂꯥꯟ ꯑꯗꯨꯒꯤ ꯊꯥꯎ ꯑꯗꯨ ꯃꯅꯥꯛ ꯅꯛꯄ ꯈꯣꯡꯁꯤꯡꯗ ꯊꯥꯗꯔꯛꯄ ꯑꯣꯏꯒꯅꯤ ꯍꯥꯏꯔꯦ꯫ MSPCLꯒꯤ ꯀꯝꯄ꯭ꯂꯦꯟ ꯑꯗꯨꯒꯤ ꯃꯇꯨꯡ ꯏꯟꯅ ꯁꯦꯛꯃꯥꯏ ꯄꯨꯂꯤꯁ ꯁ꯭ꯇꯦꯁꯟꯅ ꯖꯤꯔꯣ FIR ꯑꯃ ꯔꯦꯖꯤꯁꯇꯔ ꯇꯧꯈꯤꯕꯒ ꯂꯣꯏꯅꯅ ꯊꯧꯗꯣꯛ ꯑꯗꯨ ꯊꯣꯛꯍꯜꯂꯝꯕꯁꯤꯡ ꯑꯗꯨ ꯃꯁꯛ ꯈꯪꯗꯣꯛꯅꯕ ꯊꯕꯛ ꯂꯧꯈꯠꯄ ꯍꯧꯔꯦ ꯍꯥꯏꯔꯦ꯫ ꯄꯟꯕ ꯌꯥꯏ ꯊꯧꯗꯣꯛ ꯑꯗꯨꯒꯤ ꯃꯇꯥꯡꯗ ꯉꯍꯥꯟ ꯆꯤꯞ ꯃꯤꯅꯤꯁꯇꯔ ꯑꯣꯐꯤꯁꯅ ꯊꯣꯛꯄ ꯆꯦꯔꯣꯜ ꯑꯃꯗ ꯄꯥꯋꯔ ꯄ꯭ꯂꯥꯟꯗꯒꯤ ꯊꯥꯎ ꯆꯦꯟꯊꯔꯛꯄꯗꯒꯤ ꯁꯣꯛꯍꯜꯂꯕ ꯃꯐꯝꯁꯤꯡ ꯃꯄꯨꯡ ꯐꯥꯅ ꯁꯤꯜ ꯇꯧꯈ꯭ꯔꯦ꯫ ꯄꯥꯋꯔ ꯄ꯭ꯂꯥꯟ ꯑꯗꯨ ꯉꯥꯛ ꯁꯦꯟꯅꯅꯕꯒꯤꯗꯃꯛ ꯃꯐꯝ ꯑꯗꯨꯗ ꯑꯍꯦꯟꯕ ꯁꯦꯀ꯭ꯌꯨꯔꯤꯇꯤ ꯐꯣꯔꯁꯁꯤꯡ ꯗꯤꯄ꯭ꯂꯣꯏ ꯇꯧꯈ꯭ꯔꯦ꯫ ꯊꯣꯛꯈꯤꯕ ꯊꯧꯗꯣꯛ ꯑꯗꯨ ꯊꯤꯖꯤꯟꯅꯕꯒꯤꯗꯃꯛ ꯃꯅꯤꯄꯨꯔ ꯒꯚꯔꯟꯃꯦꯟꯠꯅ ꯃꯤ 3ꯒꯤ ꯀꯃꯤꯇꯤ ꯑꯃ ꯁꯦꯝꯈ꯭ꯔꯦ꯫ ꯍꯥꯏꯔꯤꯕ ꯀꯃꯤꯇꯤ ꯑꯗꯨ ADGP ꯑꯁꯨꯇꯣꯁ ꯀꯨꯃꯥꯔ ꯁꯤꯟꯍꯥꯅ ꯂꯨꯆꯤꯡꯕꯅꯤ꯫ ꯀꯃꯤꯇꯤ ꯑꯗꯨꯅ ꯅꯨꯃꯤꯠ 15ꯅꯤꯒꯤ ꯃꯅꯨꯡꯗ ꯃꯈꯣꯏꯒꯤ ꯔꯤꯄꯣꯔꯠ ꯑꯗꯨ ꯃꯅꯤꯄꯨꯔ ꯒꯚꯔꯟꯃꯦꯟꯠꯇ ꯄꯤꯁꯤꯟꯅꯅꯕ ꯈꯪꯍꯟꯈꯤꯕꯅꯤ꯫ ꯊꯥꯎ ꯌꯨꯕꯒꯤ ꯋꯥꯊꯣꯛꯇ DGM ꯁꯁꯄꯦꯟ ꯇꯧꯈ꯭ꯔꯦ꯫ ꯂꯩꯃꯈꯣꯡꯗ ꯂꯩꯕ ꯍꯦꯚꯤ ꯐꯣꯏꯜ ꯄꯥꯋꯔ ꯄ꯭ꯔꯣꯖꯦꯛꯇꯒꯤ ꯖꯅꯨꯋꯥꯔꯤ 10ꯒꯤ ꯅꯨꯃꯤꯗꯥꯡꯋꯥꯏꯔꯝꯗ ꯊꯥꯎ ꯆꯦꯟꯊꯔꯛꯇꯨꯅ ꯋꯥꯊꯣꯛ ꯑꯣꯏꯈꯤꯕ ꯊꯧꯗꯣꯛ ꯑꯗꯨꯒ ꯃꯔꯤ ꯂꯩꯅꯅ ꯃꯅꯤꯄꯨꯔ ꯁ꯭ꯇꯦꯠ ꯄꯥꯋꯔ ꯀꯝꯄꯦꯅꯤ ꯂꯤꯃꯤꯇꯦꯗꯀꯤ DGM ꯖꯦꯅꯦꯔꯦꯁꯟ ꯗꯤꯕꯤꯖꯟ ꯃꯊꯧꯗ ꯄꯨꯛꯅꯤꯡ ꯆꯪꯗꯦ ꯍꯥꯏꯕꯒꯤ ꯃꯔꯥꯜꯗ ꯊꯕꯛꯇꯒꯤ ꯁꯁꯄꯦꯟ ꯇꯧꯈ꯭ꯔꯦ꯫ ꯊꯕꯛꯇꯒꯤ ꯁꯁꯄꯦꯟ ꯇꯧꯈ꯭ꯔꯕ DGM ꯑꯗꯨꯒꯤ ꯃꯃꯤꯡ TH ꯇꯤꯅꯥ ꯗꯦꯕꯤ ꯀꯧꯏ꯫ ꯍꯤꯔꯝ ꯑꯁꯤꯒ ꯃꯔꯤ ꯂꯩꯅꯅ MSPCLꯒꯤ ꯃꯦꯅꯦꯖꯤꯡ ꯗꯥꯏꯔꯦꯛꯇꯔ NG ꯁꯨꯕꯥꯆꯟꯗ꯭ꯔꯅ ꯈꯨꯌꯦꯛ ꯄꯤꯗꯨꯅ ꯊꯣꯛꯈꯤꯕ ꯑꯣꯔꯗꯔ ꯑꯃꯗ ꯊꯧꯗꯣꯛ ꯑꯗꯨꯒ ꯃꯔꯤ ꯂꯩꯅꯅ TH ꯇꯤꯅꯥ ꯗꯦꯕꯤꯒꯤ ꯃꯊꯛꯇ ꯗꯤꯁꯤꯄ꯭ꯂꯤꯅꯔꯤ ꯑꯦꯛꯁꯟ ꯂꯧꯈꯠꯄ ꯑꯣꯏꯅ ꯃꯍꯥꯛꯄꯨ ꯊꯕꯛꯇꯒꯤ ꯁꯁꯄꯦꯟ ꯇꯧꯕꯅꯤ꯫